ꯃꯈꯥ ꯇꯥꯔꯛꯄ ꯑꯞꯗꯦꯠꯇ, ꯂꯦꯠꯄꯥꯎ ꯂꯧꯊꯣꯛꯇꯨꯅ ꯅꯥꯒꯥꯒꯤ ꯃꯤꯍꯨꯠ ꯑꯃꯗ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯐꯝ ꯁꯤꯟꯅꯕꯤꯌꯨ, ꯑꯦꯝ ꯋꯨꯡꯔꯦꯌꯣ꯫ ꯃꯅꯤꯄꯨꯔꯒꯤ Tribal Affairs and Hills Minister ꯃꯐꯝ ꯆꯥꯅ ꯂꯩꯇꯕꯅ ꯑꯣꯇꯣꯅꯣꯃꯁ ꯗꯤꯁꯇ꯭ꯔꯤꯛ ꯀꯥꯎꯟꯁꯤꯜ, ADCꯒꯤ ꯃꯤꯈꯜ ꯄꯥꯡꯊꯣꯛꯄ ꯉꯝꯗ꯭ꯔꯤꯕ ꯑꯁꯤꯒꯤ ꯑꯆꯧꯕ ꯃꯔꯝ ꯑꯃꯅꯤ꯫ ꯃꯤꯅꯤꯁꯇꯔ ꯂꯦꯠꯄꯥꯎ ꯍꯥꯎꯀꯤ ꯂꯧꯊꯣꯛꯇꯨꯅ ꯅꯥꯒꯥꯒꯤ ꯃꯤꯍꯨꯠ ꯑꯃꯗ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯐꯝ ꯁꯤꯟꯅꯕꯤꯌꯨ ꯍꯥꯏꯅ ꯎꯈ꯭ꯔꯨꯜ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯍꯥꯟꯅꯒꯤ ꯑꯦꯛꯖꯤꯀ꯭ꯌꯨꯇꯤꯚ ꯃꯦꯝꯕꯔ ꯑꯦꯟ ꯋꯨꯡꯔꯦꯌꯣꯅ ꯂꯩꯉꯥꯛ ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ADCꯒꯤ ꯍꯥꯟꯅꯒꯤ ꯔꯤꯄ꯭ꯔꯖꯦꯟꯇꯦꯇꯤꯚ ꯑꯣꯏꯔꯝꯕꯁꯤꯡꯒ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯑꯦꯟ ꯋꯨꯡꯔꯦꯌꯣꯅ ꯐꯣꯡꯗꯣꯛꯈꯤꯕꯗ, ꯆꯤꯐ ꯃꯤꯅꯤꯁꯇꯔꯅ ꯆꯠꯊꯔꯤꯕ ꯑꯦꯁꯦꯝꯕ꯭ꯂꯤ ꯃꯤꯐꯝꯗ ADCꯒꯤ ꯄꯤꯐꯝ ꯊꯣꯛꯄ ꯐꯟꯁꯤꯡ ꯀꯤꯌꯔꯇꯦꯀꯔ ꯆꯤꯌꯔꯃꯦꯟ ꯑꯃꯒꯤ ꯃꯈꯥꯗ ꯄꯤꯔꯤ ꯍꯥꯏꯕ ꯋꯥꯐꯝ ꯐꯣꯡꯗꯣꯛꯂꯤ꯫ ꯑꯗꯨꯕꯨ 15ꯁꯨꯕ ꯐꯥꯏꯅꯥꯟꯁ ꯀꯃꯤꯁꯟꯒꯤ ꯑꯣꯏꯅ ADCꯒꯤ ꯀꯨꯝꯖꯥ 2020-21ꯒꯤ ꯑꯍꯥꯟꯕ ꯏꯟꯁꯇꯣꯜꯃꯦꯟꯠꯀꯤ ꯂꯨꯄꯥ ꯀ꯭ꯔꯣꯔ 50 ꯉꯁꯤ ꯐꯥꯎꯕ ꯊꯥꯗꯣꯔꯛꯄ ꯂꯩꯇ꯭ꯔꯤ꯫ ꯃꯁꯤꯅ ꯃꯔꯝ ꯑꯣꯏꯔꯒ UC ꯄꯤꯈꯠꯇꯕꯗꯒꯤ ꯐꯟ ꯇ꯭ꯔꯥꯟꯁꯐꯔ ꯁꯥꯔꯇꯤꯐꯤꯀꯦꯠ ꯂꯩꯇꯕꯅ ꯁꯦꯟꯇꯔꯗꯒꯤ ꯉꯁꯤ ꯐꯥꯎꯕ ꯐꯟ ꯑꯁꯤ ꯐꯪꯗꯅ ꯂꯩꯔꯤꯕꯅꯤ꯫ ꯆꯤꯐ ꯃꯤꯅꯤꯁꯇꯔꯅ ꯀꯤꯌꯔꯇꯦꯀꯔꯁꯤꯡꯒꯤ ꯈꯨꯠꯊꯥꯡꯗ ꯐꯟ ꯄꯤꯊꯣꯛꯂꯤ ꯍꯥꯏꯈ꯭ꯔꯕꯁꯨ ꯉꯁꯤ ꯐꯥꯎꯕ ꯂꯨꯄꯥ 1 ꯐꯥꯎꯕ ꯄꯤꯕ ꯂꯩꯇꯦ ꯍꯥꯏꯈꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯒꯤ ꯑꯣꯏꯅ ꯁꯣꯔꯁ ꯑꯣꯐ ꯇꯦꯛꯁ ꯃꯈꯜ ꯑꯍꯨꯝ ꯂꯩꯔꯤꯕ ꯑꯁꯤꯗ ꯃꯅꯤꯄꯨꯔ ꯁ꯭ꯇꯦꯠ ꯐꯥꯏꯅꯥꯟꯁ ꯀꯃꯤꯁꯟꯒꯤ ꯃꯇꯨꯡ ꯏꯟꯅ ꯆꯥꯗ 10ꯗꯤ ꯂꯣꯀꯦꯜ ꯕꯣꯗꯤ ꯑꯃꯗꯤ ADCꯒꯤ ꯄꯤꯒꯗꯕꯅꯤ ꯍꯥꯏꯅ ꯌꯥꯎꯔꯤ꯫ ꯑꯗꯨꯕꯨ ꯉꯁꯤ ꯐꯥꯎꯕ ꯁ꯭ꯇꯦꯠ ꯑꯣꯟ ꯇꯦꯛꯁ ꯔꯦꯚꯤꯅ꯭ꯌꯨ ꯍꯥꯏꯔꯤꯕ ꯁꯣꯔꯁ ꯑꯃꯈꯛꯇ ꯄꯤꯗꯨꯅ ꯂꯩꯔꯤ꯫ ꯃꯁꯤꯗꯒꯤ ꯑꯃꯨꯛ ꯆꯥꯗ 42ꯗꯤ ADCꯗ ꯄꯤꯔꯤꯕꯅꯤ꯫ ꯁ꯭ꯇꯦꯠ ꯐꯥꯏꯅꯥꯟꯁ ꯀꯃꯤꯁꯟꯗꯁꯨ ꯌꯥꯎꯔꯤꯕ ꯄꯤꯐꯝ ꯊꯣꯛꯄ ꯄꯥꯔꯁꯦꯟꯇꯦꯖ ꯑꯁꯤ ꯄꯤꯗ꯭ꯔꯤꯕ ꯀꯔꯤꯒꯤꯅꯣ? ꯂꯣꯀꯦꯜ ꯕꯣꯗꯤ ꯑꯃꯗꯤ ADCꯒꯤ ꯄꯤꯐꯝ ꯊꯣꯛꯄꯁꯤꯡ ꯃꯄꯨꯡ ꯐꯥꯅ ꯄꯤꯊꯣꯛꯄꯅ ꯂꯝꯗꯝ ꯑꯁꯤ ꯆꯥꯎꯈꯠꯄ ꯉꯝꯒꯅꯤ ꯈꯜꯂꯤ ꯍꯥꯏꯈꯤ꯫ ꯂꯣꯏꯅꯅ ꯁ꯭ꯇꯦꯠ ꯑꯁꯤꯒꯤ T&Sꯒꯤ ꯃꯤꯅꯤꯁꯇꯔ ꯃꯐꯝ ꯆꯥꯅ ꯂꯩꯇꯕꯅ ADCꯒꯤ ꯃꯤꯈꯜ ꯃꯇꯝ ꯆꯥꯅ ꯄꯥꯡꯊꯣꯛꯄ ꯉꯝꯗ꯭ꯔꯤꯕ ꯑꯁꯤꯒꯤ ꯑꯆꯧꯕ ꯃꯔꯝ ꯑꯃꯁꯨꯅꯤ꯫ ꯃꯔꯝ ꯑꯁꯤꯅ ꯂꯩꯉꯥꯛ ꯑꯃꯗꯤ ꯃꯔꯤ ꯂꯩꯅꯕꯁꯤꯡꯅ ꯃꯤꯅꯤꯁꯇꯔ ꯂꯦꯠꯄꯥꯎ ꯍꯥꯎꯀꯤꯞꯄꯨ ꯂꯧꯊꯣꯛꯇꯨꯅ ꯅꯥꯒꯥꯒꯤ ꯂꯩꯔꯤꯕ ꯃꯤꯍꯨꯠ ꯑꯃꯗ ꯐꯝ ꯑꯁꯤ ꯍꯥꯞꯄꯤꯌꯨ꯫ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯃꯤꯈꯜꯗꯤ ꯃꯇꯝ ꯑꯃꯈꯛꯇꯗ ꯆꯞ ꯃꯥꯟꯅꯅ ꯄꯥꯡꯊꯣꯛꯇ꯭ꯔꯕꯁꯨ ꯌꯥꯏ꯫ ꯄ꯭ꯔꯣꯕ꯭ꯂꯦꯝ ꯂꯩꯇꯕ ꯗꯤꯁꯇ꯭ꯔꯤꯛ ꯀꯥꯎꯟꯁꯤꯜꯁꯤꯡꯒꯤ ꯃꯤꯈꯜ ꯑꯊꯨꯕꯗ ꯄꯥꯡꯊꯣꯛꯅꯕ ꯍꯣꯠꯅꯕꯤꯌꯨ ꯍꯥꯏꯅꯁꯨ ꯃꯍꯥꯛꯅ ꯐꯣꯡꯗꯣꯛꯈꯤ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯇꯃꯦꯡꯂꯣꯡ ADCꯒꯤ ꯍꯥꯟꯅꯒꯤ ꯃꯦꯝꯕꯔ ꯀꯦ ꯂꯤꯌꯥꯡꯄꯤꯕꯧꯅꯁꯨ ꯆꯠꯊꯔꯤꯕ ꯑꯦꯁꯦꯝꯕ꯭ꯂꯤ ꯃꯤꯐꯝ ꯑꯁꯤꯒꯤ ꯃꯅꯨꯡꯗ ADCꯒꯤ ꯃꯤꯈꯜ ꯑꯊꯨꯕꯗ ꯄꯥꯡꯊꯣꯛꯅꯕ ꯍꯤꯜꯁ ꯑꯦꯔꯤꯌꯥꯁ ꯀꯃꯤꯇꯤꯅꯁꯨ ꯄꯤꯐꯝ ꯊꯣꯛꯄ ꯔꯤꯃꯥꯔꯛ ꯄꯤꯗꯨꯅ ꯍꯣꯠꯅꯕꯤꯌꯨ꯫ ꯂꯣꯀꯦꯜ ꯕꯣꯗꯤ ꯑꯃꯗꯤ ADCꯒꯤ ꯃꯤꯈꯜ ꯃꯇꯝ ꯆꯥꯅ ꯄꯥꯡꯊꯣꯛꯇꯕ ꯍꯥꯏꯕꯁꯤ ꯃꯤꯌꯥꯝꯒꯤ ꯍꯛ ꯃꯠꯀꯅꯤ ꯍꯥꯏꯈꯤ꯫ ꯃꯈꯥ ꯇꯥꯔꯛꯄ ꯑꯞꯗꯦꯠꯇ, CM ꯕꯤꯔꯦꯟꯅ ꯃꯤꯖꯣꯔꯥꯝꯒꯤ CMꯒꯤ ꯃꯇꯦꯡ ꯅꯤꯔꯨꯕ ꯑꯁꯤꯗꯤ ꯁꯥꯃꯨꯅ ꯇꯥꯜꯂꯛꯂꯕꯗꯤ ꯁꯥꯃꯨꯒꯤ ꯃꯌꯥꯗ ꯆꯦꯟꯁꯤꯜꯂꯨ ꯍꯥꯏꯕꯗꯨꯅꯤ, WMC꯫ Chief minister N ꯕꯤꯔꯦꯟꯅ ꯃꯤꯖꯣꯔꯥꯝꯒꯤ ꯆꯤꯐ ꯃꯤꯅꯤꯁꯇꯔꯗ ꯃꯅꯤꯄꯨꯔꯒꯤ ꯏꯔꯥꯡ ꯂꯣꯏꯁꯤꯟꯅꯕ ꯍꯣꯠꯅꯕꯗ ꯃꯇꯦꯡ ꯄꯥꯡꯕꯤꯅꯕ ꯍꯥꯏꯔꯨꯏ ꯍꯥꯏꯕ ꯑꯁꯤꯗꯤ ꯁꯥꯃꯨꯅ ꯇꯥꯜꯂꯛꯂꯕꯗꯤ ꯁꯥꯃꯨꯒꯤ ꯃꯌꯥꯗ ꯆꯦꯟꯁꯤꯜꯂꯨ ꯍꯥꯏꯕ ꯄꯥꯎꯔꯧ ꯑꯗꯨꯅꯤ ꯍꯥꯏꯅ ꯋꯥꯔꯜ ꯃꯩꯇꯩ ꯀꯥꯎꯟꯁꯤꯜ, WMCꯅ ꯊꯥꯗꯣꯔꯛꯄ ꯆꯦꯔꯣꯜ ꯑꯃꯅ ꯍꯥꯏꯔꯤ꯫ WMCꯒꯤ ꯆꯦꯌꯔꯃꯦꯟ ꯍꯩꯒ꯭ꯔꯨꯖꯝ ꯅꯕꯁ꯭ꯌꯥꯝꯅ ꯊꯥꯗꯣꯔꯛꯄ ꯆꯦꯔꯣꯜ ꯑꯃꯅ ꯍꯥꯏ, ꯅꯦꯁꯅꯦꯜ ꯃꯦꯗꯤꯌꯥ ꯑꯃꯗꯤ ꯂꯣꯀꯦꯜ ꯅ꯭ꯌꯨꯖꯁꯤꯡꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯃꯤꯖꯣꯔꯥꯝꯒꯤ CM ꯂꯥꯜꯗꯨꯍꯣꯃꯥꯗ ꯃꯅꯤꯄꯨꯔꯒꯤ ꯚꯥꯏꯑꯣꯂꯦꯟꯁ ꯑꯁꯤ ꯂꯣꯏꯁꯤꯟꯕꯤꯅꯕ ꯃꯇꯦꯡ ꯄꯥꯡꯕꯤꯌꯨ ꯍꯥꯏꯔꯨꯕꯗ ꯃꯤꯖꯣꯔꯥꯝꯒꯤ CMꯅ ꯌꯥꯔꯛꯂꯦ ꯑꯃꯁꯨꯡ ꯂꯥꯜꯗꯨꯍꯣꯃꯥ ꯃꯅꯤꯄꯨꯔꯗ ꯂꯥꯛꯀꯗꯧꯔꯤ ꯍꯥꯏꯕꯅꯆꯤꯡꯕ ꯄꯥꯎ ꯀꯌꯥ ꯐꯣꯡꯕ ꯎꯔꯤ꯫ ꯕꯤꯔꯦꯟꯅ ꯃꯤꯖꯣꯔꯥꯝꯒꯤ CMꯗ ꯍꯥꯏꯖꯔꯨꯕꯒꯤ ꯃꯔꯝꯗꯤ ꯃꯤꯖꯣꯔꯥꯝꯒꯤ CM ꯑꯁꯤ ꯖꯣ ꯐꯨꯔꯨꯞꯁꯤꯡꯒꯤ, ꯍꯥꯏꯕꯗꯤ ꯆꯤꯟ ꯀꯨꯀꯤꯁꯤꯡꯒꯤ ꯑꯄꯨꯟꯕ ꯏꯊꯅꯤꯛ ꯒ꯭ꯔꯨꯞ ꯐꯥꯗꯔ ꯐꯤꯒꯔ ꯑꯃ ꯑꯣꯏꯕꯗꯨꯅꯅꯤ ꯍꯥꯏꯅ WMCꯅ ꯂꯧꯏ꯫ ꯕꯤꯔꯦꯟꯅ ꯍꯥꯏꯖꯕꯗ ꯇꯥꯕꯤꯗ꯭ꯔꯕꯗ ꯆꯤꯟ ꯀꯨꯀꯤꯁꯤꯡꯅ ꯃꯤꯖꯣꯔꯥꯝꯒꯤ CMꯅ ꯍꯥꯏꯔꯕꯗꯤ ꯁꯣꯏꯗꯅ ꯇꯥꯒꯅꯤ ꯍꯥꯏꯕꯁꯤꯅꯤ꯫ ꯃꯁꯤꯅ ꯇꯥꯛꯂꯤꯕꯗꯤ ꯕꯤꯔꯦꯟ ꯑꯃꯁꯨꯡ ꯃꯍꯥꯛꯀꯤ ꯀꯦꯕꯤꯅꯦꯠꯅ ꯍꯧꯖꯤꯛ ꯊꯣꯛꯂꯤꯕ ꯈꯣꯡꯖꯥꯏ ꯂꯥꯟ ꯑꯁꯤ ꯀꯔꯝꯅ ꯀꯟꯇ꯭ꯔꯣꯜ ꯇꯧꯒꯗꯒꯦ, ꯂꯥꯛꯁꯤꯟꯒꯗꯒꯦ ꯍꯥꯏꯕꯁꯤꯒꯤ ꯃꯇꯥꯡꯗ ꯔꯟ ꯑꯥꯎꯠ ꯑꯣꯐ ꯑꯥꯏꯗꯤꯌꯥꯁ, ꯍꯥꯏꯕꯗꯤ ꯂꯝꯕꯤ ꯊꯤꯕ ꯐꯪꯗꯕꯗꯒꯤꯅꯤ꯫ ꯂꯨꯔꯤꯕ ꯋꯥꯐꯝꯗꯤ MP ꯑꯜꯐ꯭ꯔꯦꯗꯅ ꯄꯥꯔꯂꯤꯌꯥꯃꯦꯟꯠꯇ ꯋꯥꯐꯝ ꯈꯔ ꯐꯣꯡꯗꯣꯛꯈꯤꯕꯗ ꯃꯤꯑꯣꯏ ꯈꯔꯅ ꯑꯜꯐ꯭ꯔꯦꯗꯀꯤ ꯃꯥꯌꯣꯛꯇ ꯈꯣꯜꯂꯥꯎ ꯀꯌꯥ ꯂꯥꯎꯈꯤ꯫ ꯀꯨꯀꯤ ꯕꯥꯏꯁ ꯑꯣꯏ ꯍꯥꯏꯕꯒꯤꯗꯃꯛ MPꯒꯤ ꯃꯊꯛꯇ ꯑꯀꯟꯕ ꯋꯥꯐꯝ ꯀꯌꯥ ꯊꯝꯈꯤ꯫ ꯍꯧꯖꯤꯛ ꯕꯤꯔꯦꯟꯅ ꯇꯧꯔꯤꯕ ꯑꯁꯤꯗꯤ ꯀꯨꯀꯤꯁꯤꯡꯒꯤ ꯃꯕꯨꯙꯧ, ꯍꯥꯏꯕꯗꯤ ꯐꯥꯗꯔ ꯐꯤꯒꯔꯗ ꯃꯇꯦꯡ ꯅꯤꯕ ꯑꯁꯤꯗꯤ ꯂꯩꯕꯥꯛ ꯃꯤꯌꯥꯝꯕꯨ ꯌꯣꯟꯊꯣꯛꯄꯅꯤ ꯍꯥꯏꯕꯗ ꯍꯥꯏꯃꯟꯕ ꯊꯣꯛꯂꯣꯏ꯫ ꯃꯤꯖꯣꯔꯥꯝꯒꯤ CMꯅ ꯄꯨꯛꯆꯦꯜ ꯁꯦꯡꯅ ꯃꯇꯦꯡ ꯄꯥꯡꯒꯦ ꯍꯥꯏꯕꯁꯤ ꯌꯥꯝꯅ ꯊꯥꯒꯠꯅꯤꯡꯉꯥꯏꯅꯤ, ꯑꯗꯨꯕꯨ ꯂꯥꯜꯗꯨꯍꯣꯃꯥꯅ ꯏꯟꯇꯤꯒ꯭ꯔꯤꯇꯤ ꯂꯩꯕ ꯂꯨꯆꯤꯡꯕ ꯑꯃ ꯑꯣꯏꯔꯕꯗꯤ ꯕꯤꯔꯦꯟꯅ ꯃꯉꯣꯟꯗ ꯍꯥꯏꯖꯔꯛꯄ ꯃꯇꯝꯗ ꯑꯩꯍꯥꯛꯇꯤ ꯀꯨꯀꯤ ꯖꯣꯁꯤꯡꯒꯤ ꯂꯨꯆꯤꯡꯕ ꯑꯃ ꯑꯣꯏꯕꯅꯤꯅ ꯑꯩꯍꯥꯛꯅ ꯍꯥꯏꯕ ꯌꯥꯕ ꯍꯥꯏꯗꯨꯅ ꯚꯥꯏꯑꯣꯂꯦꯟꯁ ꯑꯁꯤ ꯂꯣꯏꯁꯤꯟꯅꯕ ꯇꯧꯕꯗ ꯃꯇꯦꯡ ꯄꯥꯡꯒꯦ, ꯑꯗꯨꯕꯨ ꯑꯩꯍꯥꯛꯀꯤ ꯃꯍꯨꯠꯇ ꯅ꯭ꯌꯨꯇ꯭ꯔꯦꯜ ꯑꯣꯏꯕ ꯂꯤꯗꯔ ꯑꯃꯕꯨ, ꯈꯨꯗꯝ ꯑꯣꯏꯅ ꯑꯁꯥꯝꯒꯤ CMꯒꯨꯝꯕ ꯑꯃꯕꯨ ꯇꯧꯍꯟꯁꯤ ꯍꯥꯏꯒꯗꯕꯅꯤ꯫ ꯕꯤꯔꯦꯟꯅꯁꯨ ꯃꯤꯖꯣꯔꯥꯝꯒꯤ CMꯗ ꯍꯥꯏꯖꯕ ꯑꯁꯤꯒꯤ ꯋꯥꯍꯟꯊꯣꯛꯇꯤ ꯆꯤꯟ ꯀꯨꯀꯤ ꯃꯐꯝꯗ ꯑꯩꯈꯣꯏꯒꯤ ꯈꯨꯠ ꯊꯥꯡꯒꯠꯄꯒ ꯃꯥꯟꯅꯩ ꯍꯥꯏꯕꯁꯤ ꯈꯪꯐꯝ ꯊꯣꯛꯏ꯫ ꯃꯔꯝ ꯑꯁꯤꯅ ꯂꯩꯕꯥꯛ ꯃꯤꯌꯥꯝꯒꯤ ꯌꯦꯡꯗꯨꯅ ꯕꯤꯔꯦꯟꯒꯤ ꯀꯦꯕꯤꯅꯦꯠꯅ ꯆꯤꯟ ꯀꯨꯀꯤꯁꯤꯡꯒꯤ ꯐꯥꯗꯔ ꯐꯤꯒꯔꯒꯤ ꯃꯇꯦꯡ ꯌꯥꯎꯗꯅ ꯊꯣꯛꯂꯤꯕ ꯈꯣꯡꯖꯥꯏ ꯂꯥꯟ ꯑꯁꯤ ꯂꯣꯏꯁꯤꯟꯕ ꯉꯝꯂꯔꯣꯏ ꯍꯥꯏꯅ ꯈꯜꯂꯤꯕꯅꯤꯅ, NDAꯒꯤ ꯂꯦꯝꯍꯧꯔꯤꯕ MLA 40 ꯍꯦꯟꯕ ꯑꯁꯤꯒꯤ ꯃꯔꯛꯇ ꯚꯥꯏꯑꯣꯂꯦꯟꯁ ꯑꯁꯤꯕꯨ ꯂꯥꯛꯁꯤꯟꯕ ꯉꯝꯒꯗꯕ ꯂꯤꯗꯔ ꯁꯣꯏꯗꯅ ꯌꯥꯎꯔꯝꯒꯅꯤ ꯍꯥꯏꯕꯁꯤ ꯈꯪꯕꯤꯌꯨ꯫ ꯕꯤꯔꯦꯟꯅ ꯂꯩꯕꯥꯛ ꯃꯤꯌꯥꯝꯒꯤꯗꯃꯛ ꯇꯧꯕ ꯌꯥꯕ ꯑꯁꯤ ꯊꯧꯅꯥ ꯂꯩꯕ, ꯚꯤꯖꯟ ꯂꯩꯕ, ꯂꯨꯆꯤꯡꯕ MLA ꯑꯃꯕꯨ ꯃꯅꯤꯄꯨꯔꯒꯤ CM ꯑꯣꯏꯍꯟꯗꯨꯅ ꯊꯥ 15 ꯐꯥꯔꯛꯂꯕ ꯏꯔꯥꯡ ꯑꯁꯤꯕꯨ ꯂꯣꯏꯁꯤꯟꯅꯕ ꯂꯝꯕꯤ ꯄꯤꯅꯕꯒꯤꯗꯃꯛ ꯕꯤꯔꯦꯟꯅ ꯄꯨꯛꯆꯦꯜ ꯆꯥꯎꯅ CMꯒꯤ ꯐꯝ ꯊꯥꯗꯣꯛꯇꯨꯅ ꯑꯁꯦꯡꯕ ꯂꯨꯆꯤꯡꯕ ꯑꯃꯒꯤ ꯃꯇꯤꯛ ꯃꯒꯨꯟ ꯎꯠꯊꯣꯛꯇꯨꯅ ꯈꯣꯡꯖꯥꯏ ꯂꯥꯟ ꯑꯁꯤ ꯂꯣꯏꯁꯤꯟꯕꯗ ꯑꯆꯧꯕ ꯊꯧꯗꯥꯡ ꯂꯧꯕꯅ ꯃꯅꯤꯄꯨꯔꯒꯤ ꯌꯥꯏꯐꯅꯕ ꯑꯣꯏꯒꯅꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯃꯈꯥ ꯇꯥꯔꯛꯄ ꯑꯞꯗꯦꯠꯇ, ꯖꯤꯔꯤꯕꯥꯝꯗ ꯊꯦꯡꯈꯥꯡ ꯀꯌꯥꯗ ꯃꯤꯇꯩꯒꯤ ꯌꯨꯝ ꯃꯩ ꯊꯥꯕꯗ ꯆꯦꯟꯅꯕ ꯆꯤꯟ ꯀꯨꯀꯤ ꯖꯣ ꯇꯦꯔꯣꯔꯤꯁꯠꯁꯤꯡ ꯐꯥꯗꯨꯅ ꯆꯩꯔꯥꯛ ꯄꯤꯗ꯭ꯔꯤꯕ ꯀꯔꯤꯒꯤꯅꯣ? ꯐꯣꯛꯁ꯫ ꯖꯤꯔꯤꯕꯥꯝꯗ ꯊꯦꯡꯈꯥꯡ ꯀꯌꯥꯗ ꯃꯤꯇꯩꯒꯤ ꯌꯨꯝ ꯃꯩ ꯊꯥꯕꯗ ꯆꯦꯟꯅꯕ ꯆꯤꯟ ꯀꯨꯀꯤ ꯖꯣ ꯇꯦꯔꯣꯔꯤꯁꯠꯁꯤꯡ ꯐꯥꯗꯨꯅ ꯆꯩꯔꯥꯛ ꯄꯤꯗ꯭ꯔꯤꯕ ꯀꯔꯤꯒꯤꯅꯣ ꯍꯥꯏꯅ Federation of Civil Society Organisation, ꯐꯣꯛꯁ ꯃꯅꯤꯄꯨꯔꯅ ꯍꯪꯂꯛꯂꯤ꯫ ꯐꯣꯛꯁꯀꯤ Secretary Information and Public Relation ꯅꯦꯔꯤꯁ ꯃꯉꯥꯡꯅ ꯊꯥꯗꯣꯔꯛꯄ ꯆꯦꯔꯣꯜ ꯑꯃꯅ ꯍꯥꯏ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯃꯔꯨ ꯑꯣꯏꯕ ꯊꯧꯗꯥꯡ ꯂꯧꯗꯨꯅ ꯖꯤꯔꯤꯕꯥꯝꯗ ꯂꯩꯕ ꯃꯤꯇꯩꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯂꯣꯏꯅꯅ ꯃꯥꯔ ꯑꯃꯗꯤ ꯄꯥꯏꯇꯦꯒꯤ ꯖꯤꯔꯤꯕꯥꯝꯗ ꯕꯦꯁ ꯇꯧꯕ ꯑꯦꯄꯦꯛꯁ ꯕꯣꯗꯤꯁꯤꯡꯒ ꯖꯤꯔꯤꯕꯥꯝꯗ ꯃꯍꯧꯁꯥꯒꯨꯝ ꯏꯪ ꯇꯞꯄ ꯐꯤꯕꯝꯗ ꯑꯃꯨꯛ ꯍꯟꯖꯤꯟꯅꯕ ꯑꯍꯥꯟꯕ ꯇꯥꯡꯀꯛꯀꯤ ꯃꯤꯐꯝ ꯄꯥꯡꯊꯣꯛꯈ꯭ꯔꯕ ꯃꯇꯨꯡ, ꯑꯣꯒꯁ 1ꯗ ꯑꯁꯥꯝꯒꯤ ꯀꯁꯥꯔ ꯗꯤꯁꯇ꯭ꯔꯤꯛꯇ ꯑꯅꯤꯁꯨꯕ ꯇꯥꯡꯀꯛꯀꯤ ꯃꯤꯐꯝ ꯄꯥꯡꯊꯣꯛꯇꯨꯅ ꯋꯥꯐꯝ ꯀꯌꯥꯗ ꯌꯥꯅꯕ ꯄꯨꯔꯛꯈ꯭ꯔꯕ ꯃꯇꯨꯡ, ꯉꯔꯥꯡ ꯏꯈꯪ ꯈꯪꯍꯧꯗꯅ ꯖꯤꯔꯤꯕꯥꯝꯒꯤ ꯂꯥꯜꯄꯥꯅꯤꯗ ꯂꯩꯕ ꯃꯩꯇꯩꯒꯤ ꯌꯨꯝ ꯃꯩ ꯊꯥꯔꯝꯕ ꯑꯁꯤ ꯇꯁꯦꯡꯅ ꯂꯥꯏꯕꯛ ꯊꯤꯕꯅꯤ꯫ ꯊꯧꯑꯣꯡ ꯑꯁꯤ ꯃꯇꯝ ꯁꯥꯡꯅ ꯆꯤꯟ ꯀꯨꯀꯤ ꯖꯣ ꯇꯦꯔꯣꯔꯤꯁꯠꯁꯤꯡꯕꯨ ꯑꯁꯥꯝ ꯔꯥꯏꯐꯜꯁꯅ ꯌꯣꯛꯇꯨꯅ ꯊꯝꯂꯛꯄꯗꯒꯤ ꯌꯥꯕꯅꯤ ꯍꯥꯏꯕꯒꯤ ꯃꯇꯥꯒꯨꯝ ꯇꯧꯔꯛꯄꯅꯤ ꯍꯥꯏꯅ ꯂꯨꯞ ꯑꯁꯤꯅ ꯂꯧꯏ꯫ ꯊꯦꯡꯈꯥꯡ ꯀꯌꯥꯔꯛꯇ ꯃꯤꯇꯩꯒꯤ ꯌꯨꯝ ꯃꯩ ꯊꯥꯕ ꯑꯃꯗꯤ ꯃꯤꯇꯩꯒꯤ ꯌꯨꯝꯁꯤꯡꯗ ꯃꯣꯇꯣꯔ ꯁꯦꯜ ꯌꯥꯎꯅ ꯑꯐꯕ ꯃꯈꯜꯒꯤ ꯈꯨꯠꯂꯥꯏ ꯁꯤꯖꯤꯟꯅꯗꯨꯅ ꯇꯦꯔꯣꯔꯤꯖꯝꯒꯤ ꯊꯧꯑꯣꯡ ꯆꯠꯊꯔꯛꯂꯤꯕꯁꯤꯡꯒꯤ ꯃꯊꯛꯇ ꯏꯟꯗꯤꯌꯥ ꯂꯩꯉꯥꯛꯅ ꯉꯁꯤ ꯐꯥꯎꯕ ꯑꯦꯛꯁꯟ ꯑꯃꯠꯇ ꯂꯧꯗꯅ ꯊꯝꯂꯤꯕ ꯀꯔꯤꯒꯤꯅꯣ? ꯃꯥꯂꯦꯝꯗ ꯊꯣꯛꯈꯤꯕ ꯇꯣꯉꯥꯟ ꯇꯣꯉꯥꯟꯕ ꯌꯥꯅꯗꯕ ꯑꯃꯗꯤ ꯃꯨꯛꯅꯕꯒꯤ ꯊꯧꯗꯣꯛ ꯈꯨꯗꯤꯡꯃꯛ ꯑꯔꯣꯏꯕꯗ ꯐꯝꯃꯤꯟꯅꯗꯨꯅ ꯋꯥꯔꯤ ꯁꯥꯟꯅꯗꯨꯅ ꯋꯥꯔꯣꯏꯁꯤꯟ ꯄꯨꯔꯛꯈꯤꯕ ꯉꯥꯛꯇꯅꯤ ꯍꯥꯏꯕꯁꯤ ꯃꯤꯌꯥꯝꯅ ꯈꯪꯅꯔꯕ ꯋꯥꯐꯝꯅꯤ꯫ ꯖꯤꯔꯤꯕꯥꯝꯗ ꯊꯣꯛꯈꯤꯕ ꯊꯧꯗꯣꯛꯁꯤꯡ ꯑꯁꯤꯅ ꯇꯥꯛꯄꯗꯤ ꯆꯤꯟ ꯀꯨꯀꯤ ꯖꯣ ꯀꯥꯡꯂꯨꯞꯀꯤ ꯃꯤꯑꯣꯏꯁꯤꯡ ꯑꯁꯤ ꯏꯪ ꯇꯞꯄ ꯄꯥꯝꯗꯕ, ꯂꯥꯟ ꯄꯥꯝꯕ, ꯈꯠꯅꯕ ꯍꯧꯕ ꯑꯗꯨꯒꯨꯝꯕ ꯀꯥꯡꯂꯨꯞꯀꯤ ꯃꯤꯑꯣꯏꯁꯤꯡꯅꯤ ꯍꯥꯏꯅ ꯂꯧꯔꯣꯏꯗꯕꯒꯤ ꯃꯔꯝ ꯂꯩꯇꯦ꯫ ꯃꯩꯇꯩꯁꯤꯡꯅ ꯆꯍꯤ ꯀꯌꯥꯗꯒꯤ ꯍꯤꯡꯃꯤꯟꯅꯔꯛꯂꯕ ꯈꯨꯗꯤꯡꯃꯛ ꯅꯨꯡꯁꯤ ꯆꯥꯟꯅꯅ ꯏꯪ ꯇꯞꯅ ꯍꯤꯡꯃꯤꯟꯅꯕ ꯄꯥꯝꯕꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯜꯂꯛꯄ ꯄꯤꯁ ꯄ꯭ꯔꯣꯁꯦꯁꯇ ꯊꯥꯖꯕ ꯊꯝꯈꯤꯕꯅꯤ꯫ ꯃꯁꯤꯃꯛꯅ ꯖꯤꯔꯤꯕꯥꯝꯗ ꯈꯨꯟꯗꯥꯔꯤꯕ ꯄꯥꯏꯇꯦ ꯑꯃꯗꯤ ꯃꯥꯔ ꯀꯥꯡꯂꯨꯞꯅ ꯃꯩꯇꯩꯁꯤꯡ ꯇꯨꯁꯣꯟ ꯃꯥꯁꯣꯟꯅ ꯑꯣꯏꯅ ꯂꯧꯔꯣꯏꯗꯕꯅꯤ꯫ ꯂꯣꯏꯅꯅ ꯗꯤꯁꯇ꯭ꯔꯤꯛ ꯑꯦꯗꯃꯤꯅꯤꯁꯇ꯭ꯔꯦꯇꯤꯚ ꯖꯤꯔꯤꯕꯥꯝꯅ ꯏꯪ ꯇꯞꯄ ꯍꯟꯖꯤꯜꯂꯛꯅꯕ ꯂꯧꯈꯠꯄ ꯈꯣꯡꯊꯥꯡꯁꯤꯡꯗ ꯁꯄꯣꯔꯠ ꯇꯧꯒꯅꯤ꯫ ꯑꯗꯨꯕꯨ ꯕꯣꯔꯣꯕꯦꯀ꯭ꯔꯥꯗ ꯁꯕ ꯗꯤꯕꯤꯖꯟꯗ ꯂꯩꯕ ꯃꯩꯇꯩꯁꯤꯡ ꯃꯁꯥ ꯃꯁꯥꯒꯤ ꯌꯨꯝꯗ ꯍꯟꯖꯤꯜꯍꯟꯅꯕ ꯊꯕꯛ ꯄꯥꯏꯈꯠꯇ꯭ꯔꯤ ꯐꯥꯎꯕ ꯖꯤꯔꯤꯕꯥꯝ ꯇꯥꯎꯟꯗ ꯂꯥꯟꯖꯦꯟꯅꯔꯛꯈꯤꯕ ꯑꯇꯣꯞꯄ ꯐꯨꯔꯨꯞꯀꯤ ꯃꯤꯑꯣꯏꯁꯤꯡ ꯄꯨꯁꯤꯜꯂꯛꯅꯕ ꯍꯣꯠꯅꯔꯣꯏꯗꯕꯅꯤ꯫ ꯂꯥꯟ ꯑꯁꯤꯒꯤ ꯆꯩꯊꯦꯡ ꯅꯪꯂꯕ ꯃꯤꯑꯣꯏꯁꯤꯡ ꯃꯁꯥ ꯃꯁꯥꯒꯤ ꯌꯨꯝꯗ ꯍꯟꯖꯤꯟꯖꯒꯦ ꯍꯥꯏꯕ ꯇꯥꯔꯒꯗꯤ ꯐꯨꯔꯨꯞ ꯑꯃꯈꯛꯇꯗ ꯍꯥꯟꯅ ꯄꯨꯟꯁꯤꯟꯅꯕ ꯍꯣꯠꯅꯕꯒꯤ ꯃꯍꯨꯠꯇ ꯃꯇꯝ ꯑꯃꯠꯇꯗ ꯃꯩꯇꯩꯁꯤꯡꯕꯨ ꯃꯁꯥ ꯃꯁꯥꯒꯤ ꯌꯨꯝꯗ ꯍꯟꯖꯤꯜꯍꯟꯅꯕ ꯈꯣꯡꯊꯥꯡ ꯂꯧꯈꯠꯀꯗꯕꯅꯤ ꯍꯥꯏꯅ ꯊꯝꯂꯛꯂꯤ꯫ ꯃꯈꯥ ꯇꯥꯔꯛꯄ ꯑꯞꯗꯦꯠꯇ, ꯃꯣꯔꯦꯒꯤ SBI ꯍꯣꯡꯗꯣꯛꯄ ꯌꯥꯔꯣꯏ, MCM꯫ ꯃꯣꯔꯦꯗ ꯂꯩꯔꯤꯕ State Bank of India, SBI ꯍꯣꯡꯕ ꯌꯥꯔꯣꯏ, ꯍꯣꯡꯍꯟꯗꯅꯕ ꯂꯩꯉꯥꯛ ꯑꯃꯗꯤ ꯃꯔꯤ ꯂꯩꯅꯕꯁꯤꯡꯅ ꯊꯕꯛ ꯄꯥꯏꯈꯠꯀꯗꯕꯅꯤ ꯍꯥꯏꯅ ꯃꯩꯇꯩ ꯀꯥꯎꯟꯁꯤꯜ ꯃꯣꯔꯦ, MCMꯅ ꯇꯛꯁꯤꯜꯂꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ MCMꯒꯤ ꯑꯦꯗꯚꯥꯏꯖꯔ ꯅꯤꯡꯊꯧꯈꯣꯡꯖꯝ ꯐꯨꯂꯤꯟꯗ꯭ꯔꯣꯅ ꯍꯥꯏ, ꯃꯣꯔꯦꯒꯤ SBIꯕꯨ ꯀꯨꯀꯤꯁꯤꯡꯅ ꯃꯈꯣꯏꯔꯣꯝꯗ ꯍꯣꯡꯗꯣꯛꯅꯕ ꯗꯤꯃꯥꯟ ꯇꯧꯔꯤ꯫ ꯃꯁꯤꯒꯤ ꯃꯊꯛꯇ ꯕꯦꯡꯛ ꯑꯁꯤꯒꯤ ꯑꯀꯣꯏꯕꯗ ꯃꯤꯇꯩ ꯁ꯭ꯇꯦꯠ ꯐꯣꯔꯁꯁꯤꯡ ꯂꯩꯕꯅ ꯃꯔꯝ ꯑꯣꯏꯔꯒ ꯀꯨꯀꯤ ꯐꯨꯔꯨꯞꯀꯤ ꯅꯨꯄꯤ ꯑꯉꯥꯡꯁꯤꯡ ꯆꯠꯊꯣꯛ ꯆꯠꯁꯤꯟ ꯇꯧꯍꯟꯅꯤꯡꯗꯦ ꯍꯥꯏꯕ ꯌꯨꯝꯐꯝ ꯌꯥꯎꯗꯕ ꯋꯥꯐꯝ ꯀꯌꯥ ꯊꯝꯂꯛꯂꯤ꯫ ꯃꯔꯝ ꯑꯁꯤꯅ ꯕꯦꯡꯛ ꯑꯁꯤꯗ ꯁꯦꯜ ꯊꯝꯂꯔꯣꯏ, ꯕꯦꯡꯛ ꯑꯁꯤ ꯊꯣꯡ ꯂꯣꯟꯁꯤꯜꯂꯒꯅꯤ ꯍꯥꯏꯅ ꯄꯥꯎꯆꯦꯁꯤꯡꯗ ꯐꯣꯡꯂꯛꯄ ꯊꯦꯡꯅꯔꯦ꯫ ꯃꯣꯔꯦꯒꯤ SBI bank ꯑꯁꯤ ꯃꯣꯔꯦꯗ ꯈꯨꯟꯗꯥꯔꯤꯕ ꯐꯨꯔꯨꯞ ꯈꯨꯗꯤꯡꯃꯛꯀꯤ ꯂꯨꯆꯤꯡꯕꯁꯤꯡꯅ ꯀꯨꯞꯅ ꯈꯟꯅꯔꯕ ꯃꯇꯨꯡ, RBIꯒꯤ ꯃꯤꯍꯨꯠꯁꯤꯡ ꯌꯥꯎꯅ ꯃꯣꯔꯦ ꯄꯨꯂꯤꯁ ꯁ꯭ꯇꯦꯁꯟꯗꯒꯤ ꯃꯤꯇꯔ 200ꯔꯣꯝ ꯆꯠꯂꯒ ꯂꯩꯕ ꯃꯐꯝ ꯑꯃꯗ ꯁꯦꯀ꯭ꯌꯨꯔꯤꯇꯤ ꯄꯣꯏꯟꯠ ꯑꯣꯐ ꯚ꯭ꯌꯨꯗꯁꯨ ꯃꯐꯝ ꯆꯥꯕ ꯌꯦꯡꯗꯨꯅ ꯁꯥꯈꯤꯕꯅꯤ꯫ ꯃꯔꯝ ꯑꯗꯨꯅ ꯐꯨꯔꯨꯞ ꯈꯨꯗꯤꯡꯃꯛ ꯀꯥꯟꯅꯕ ꯄꯤꯔꯕ ꯃꯐꯝ ꯆꯥꯅ ꯂꯩꯔꯤꯕ ꯕꯦꯡꯛ ꯑꯁꯤ ꯍꯣꯡꯗꯣꯛꯄ ꯌꯥꯔꯣꯏ ꯍꯥꯏꯕ ꯋꯥꯐꯝ ꯊꯝꯈꯤ꯫